ꯑꯩꯈꯣꯏ ꯃꯅꯤꯄꯨꯔꯒꯤ ꯄꯥꯉꯜꯒꯤ ꯑꯣꯏꯕ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, 97ꯗ ꯄꯨꯟꯕ ꯍꯧꯔꯒ 1997ꯒꯤ ꯐꯦꯕ꯭ꯔꯨꯋꯥꯔꯤ ꯗꯦꯠ 27ꯗ ꯑꯩꯈꯣꯏꯒꯤ ꯃꯅꯤꯄꯨꯔ ꯃꯨꯁꯂꯤꯝꯒꯤ ꯁ꯭ꯇꯦꯠ ꯂꯦꯚꯦꯜꯒꯤ ꯑꯣꯏꯕ ꯁꯤꯚꯤꯜ ꯁꯣꯁꯥꯏꯇꯤ ꯑꯣꯔꯒꯅꯥꯏꯖꯦꯁꯟ 17ꯅ ꯀꯣꯟꯁꯇꯤꯇ꯭ꯌꯨꯑꯦꯟ ꯑꯣꯔꯒꯅꯥꯏꯖꯦꯁꯟ ꯑꯣꯏꯔꯒ ꯂꯣꯀꯦꯜ ꯂꯦꯚꯦꯜꯗ ꯂꯩꯕ ꯑꯣꯔꯒꯅꯥꯏꯖꯦꯁꯟ ꯑꯩꯈꯣꯏ ꯃꯣꯔ ꯗꯦꯟ 100 ꯍꯦꯟꯕꯅ ꯑꯩꯈꯣꯏ ꯑꯦꯐꯤꯂꯤꯌꯦꯇꯦꯗ ꯑꯣꯔꯒꯅꯥꯏꯖꯦꯁꯟ ꯑꯣꯏꯔꯒ ꯃꯅꯤꯄꯨꯔꯤ ꯃꯨꯁꯂꯤꯝꯁꯤꯡꯒꯤ ꯑꯣꯏꯕ, ꯃꯅꯤꯄꯨꯔ ꯄꯥꯉꯜꯒꯤ ꯑꯣꯏꯕ ꯑꯦꯄꯦꯛꯁ ꯕꯣꯗꯤ ꯑꯃ ꯑꯣꯏꯅ ꯄꯣꯛꯈꯤꯕ, ꯂꯩꯔꯛꯈꯤꯕ ꯑꯣꯔꯒꯅꯥꯏꯖꯦꯁꯟꯅꯤ꯫ ꯑꯗꯨꯒ ꯂꯩꯔꯛꯈꯤꯕ ꯍꯦꯛ ꯃꯇꯨꯡꯗꯒꯤ ꯌꯥꯝꯅ ꯑꯩꯈꯣꯏꯒꯤ ꯂꯦꯟꯃꯥꯔꯛ ꯑꯣꯏꯕ ꯑꯗꯨꯒꯨꯝꯕ ꯑꯆꯧ ꯑꯆꯧꯕ ꯊꯕꯛ ꯀꯌꯥ ꯑꯃ ꯑꯩꯈꯣꯏ ꯇꯧꯔꯒ ꯂꯥꯛꯈ꯭ꯔꯦ꯫ ꯂꯣꯏꯅꯅ ꯂꯩꯕꯥꯛꯀꯤ ꯑꯄꯨꯟꯕ ꯁꯛꯇꯝ ꯑꯃꯁꯨꯡ ꯑꯩꯈꯣꯏ ꯇꯣꯉꯥꯟ ꯇꯣꯉꯥꯟꯕ ꯃꯇꯝ ꯃꯇꯝꯒꯤ ꯑꯣꯏꯅ ꯊꯣꯛꯂꯛꯄ ꯀ꯭ꯔꯥꯏꯁꯤꯁ ꯀꯌꯥꯗ, ꯏꯁꯨ ꯀꯌꯥꯗ ꯑꯃꯨꯛ ꯀꯣꯛꯅ ꯑꯩꯈꯣꯏꯒꯤ ꯃꯅꯤꯄꯨꯔ ꯄꯥꯉꯜꯒꯤ ꯂꯤꯗꯤꯡ ꯑꯦꯄꯦꯛꯁ ꯕꯣꯗꯤ ꯑꯃ ꯑꯣꯏꯅ ꯊꯕꯛ ꯇꯧꯔꯒ ꯂꯥꯛꯄꯒꯤ ꯑꯣꯏꯕ ꯂꯤꯁꯥꯡ ꯁꯤꯠꯄ ꯑꯩꯈꯣꯏꯒꯤ ꯄꯨꯋꯥꯔꯤ ꯑꯩꯈꯣꯏ ꯂꯩꯖꯩ, ꯋꯤꯠ ꯔꯦꯀꯣꯔꯠꯀ ꯂꯣꯏꯅꯅ꯫ ꯁꯨꯃꯥꯏꯅ ꯂꯥꯛꯆꯕ ꯂꯨꯞ ꯑꯃꯈꯛ ꯑꯩꯈꯣꯏ UCMꯅ ꯍꯟꯗꯛ ꯑꯩꯈꯣꯏ ꯁꯨꯃꯥꯏꯅ ꯔꯦꯂꯤ ꯁꯤꯟꯕꯗ ꯑꯩꯈꯣꯏ ꯄꯨꯟꯅ ꯌꯥꯎꯃꯤꯟꯅꯔꯒ ꯑꯩꯈꯣꯏ ꯄꯨꯟꯅ ꯂꯩꯕꯥꯛꯀꯤ ꯏꯟꯇꯔꯦꯁꯇ ꯊꯕꯛ ꯇꯧꯃꯤꯟꯅꯁꯦ ꯍꯥꯏꯔꯀꯥꯟꯗ ꯔꯦꯂꯤꯗꯨꯒꯤ ꯁꯤꯟꯕ ꯂꯥꯡꯕꯅ ꯑꯩꯈꯣꯏꯁꯦ ꯌꯥꯎꯔꯒ, ꯃꯣꯕꯤꯂꯥꯏꯖꯦꯁꯟ ꯇꯧꯕꯅ ꯌꯥꯎꯔꯒ, ꯑꯗꯨꯒ ꯑꯃꯨꯀꯣꯛꯇꯨ ꯃꯅꯤꯄꯨꯔ ꯄꯥꯉꯜꯒꯤ ꯑꯦꯄꯦꯛꯁ ꯕꯣꯗꯤ ꯑꯃ ꯑꯣꯏꯅ ꯑꯗꯨꯒꯤ ꯔꯤꯄ꯭ꯔꯖꯦꯟꯇꯦꯁꯟ ꯔꯦꯂꯤꯗꯨꯗ ꯂꯩꯒꯗꯕꯗꯣ ꯃꯗꯨꯅ ꯑꯩꯈꯣꯏ ꯑꯦꯛꯁꯦꯞ ꯇꯧꯔꯔꯣꯏ ꯍꯥꯏꯕ ꯋꯥꯐꯝ ꯑꯃ ꯂꯥꯛꯄꯁꯦ ꯂꯩꯕꯥꯛꯀꯤ ꯏꯟꯇꯔꯦꯁꯇ ꯊꯕꯛ ꯇꯧꯕꯒꯤ ꯑꯁꯦꯡꯕ ꯋꯥꯈꯜꯂꯣꯟ ꯅꯠꯇ꯭ꯔꯦ ꯍꯥꯏꯅ ꯑꯩꯈꯣꯏꯅ ꯈꯜꯂꯀꯥꯟꯗ ꯑꯩꯈꯣꯏ ꯑꯃꯨꯀꯣꯛꯅ ꯍꯥꯏꯔꯤꯕ ꯔꯦꯂꯤꯁꯤꯗꯒꯤ ꯑꯩꯈꯣꯏ ꯐꯤꯖꯤꯀꯦꯜ ꯄꯥꯔꯇꯤꯁꯤꯄꯦꯁꯟꯗ ꯑꯩꯈꯣꯏ ꯍꯟꯗꯣꯛꯅꯅꯕꯒꯤ ꯐꯤꯔꯦꯞꯁꯤ ꯇꯉꯥꯏ ꯐꯗꯅ ꯑꯩꯈꯣꯏꯒꯤ ꯀꯟꯁꯇꯤꯇ꯭ꯌꯨꯑꯦꯟ ꯑꯣꯔꯒꯅꯥꯏꯖꯦꯁꯟꯁꯤꯡꯒ ꯑꯩꯈꯣꯏ ꯀꯨꯞꯅ ꯈꯟꯅ ꯅꯩꯅꯃꯤꯟꯅꯔꯕ ꯃꯇꯨꯡꯗ ꯑꯩꯈꯣꯏ ꯃꯁꯤ ꯂꯧꯐꯝ ꯊꯣꯛꯑꯦ, ꯂꯧꯗꯕ ꯌꯥꯔꯔꯣꯏ ꯍꯥꯏꯗꯅ ꯑꯩꯈꯣꯏ ꯌꯥꯝ ꯀꯨꯞꯅ ꯈꯟꯅꯔꯕ ꯃꯇꯨꯡꯗ ꯋꯥꯔꯦꯞ ꯂꯧꯖꯕꯅꯤ꯫ ꯑꯗꯨꯒ ꯃꯤꯌꯥꯝꯒꯤ ꯑꯣꯏꯕ ꯂꯦꯚꯦꯜꯗ ꯔꯦꯂꯤꯁꯤ ꯁꯔꯨꯛ ꯌꯥꯕ ꯑꯃꯨꯀꯣꯛꯅ ꯍꯥꯟꯅ ꯑꯣꯔꯒꯅꯥꯏꯖ ꯇꯧꯈꯤꯕ ꯃꯤꯌꯥꯝꯁꯤꯡꯗꯨꯅ ꯑꯩꯈꯣꯏ ꯔꯦꯂꯤꯁꯤ ꯁꯔꯨꯛ ꯌꯥꯈꯤꯕꯗ ꯑꯩꯈꯣꯏ ꯑꯃꯨꯀꯣꯛꯅ ꯀꯔꯤꯒꯨꯝꯕ ꯃꯈꯜꯒꯤ ꯑꯩꯈꯣꯏ ꯏꯟꯇꯔꯐꯤꯌꯔ ꯑꯃꯐꯥꯎ ꯇꯧꯔꯣꯏ꯫ ꯆꯠꯀꯗꯧꯔꯤꯕ ꯔꯦꯂꯤꯁꯦ ꯑꯩꯈꯣꯏꯒꯤ ꯐꯤꯖꯤꯀꯦꯜ ꯄꯥꯔꯇꯤꯁꯤꯄꯦꯁꯟ ꯇꯧꯖꯗ꯭ꯔꯒꯁꯨ ꯑꯩꯈꯣꯏꯒꯤ ꯃꯣꯔꯦꯜꯒꯤ ꯁꯄꯣꯔꯠꯇꯤ ꯑꯦꯖ it ꯏꯁ ꯑꯩꯈꯣꯏ ꯃꯈꯥ ꯇꯥꯅ ꯑꯗꯨꯝ ꯇꯧꯏ ꯍꯥꯏꯕ ꯋꯥꯐꯝꯁꯤ ꯈꯛꯇꯅꯤ꯫ ꯍꯧꯖꯤꯛꯀꯤ, ꯍꯥꯏꯕꯗꯤ ꯍꯌꯦꯡ ꯔꯦꯂꯤꯁꯦ ꯍꯌꯦꯡ ꯑꯣꯛꯇꯣꯕꯔꯒꯤ ꯇꯥꯡ 31, ꯏꯪ 2018, ꯃꯁꯤꯒꯤ ꯅꯨꯃꯤꯠ ꯑꯁꯤꯗ ꯌꯨꯅꯥꯏꯇꯦꯗ ꯀꯃꯤꯇꯤ ꯃꯅꯤꯄꯨꯔꯅ ꯁꯤꯟꯗꯨꯅ ꯃꯤꯌꯥꯝꯒꯤ ꯑꯣꯏꯕ ꯃꯥꯁ ꯄ꯭ꯔꯣꯇꯦꯁ ꯔꯦꯂꯤ ꯑꯃ ꯏꯟꯗꯤꯌꯥꯒꯤ, ꯒꯣꯚꯔꯟꯃꯦꯟꯠ ꯑꯣꯐ ꯏꯟꯗꯤꯌꯥꯒꯤ ꯀꯥꯡꯂꯨꯞ ꯅꯥꯏꯕ, ꯍꯥꯏꯕꯗꯤ ꯐꯨꯔꯨꯞ ꯃꯁꯦꯟꯒꯤ, ꯃꯅꯤꯄꯨꯔꯗ ꯂꯩꯃꯤꯟꯅꯔꯤꯕ ꯐꯨꯔꯨꯞ ꯃꯁꯦꯟꯒꯤ ꯃꯔꯛꯇ ꯀꯥꯡꯂꯨꯞ ꯅꯥꯏꯕ, ꯐꯨꯔꯨꯞ ꯀꯥꯡꯂꯨꯞ ꯅꯥꯏꯕ ꯊꯧꯑꯣꯡ ꯆꯠꯊꯔꯛꯄ ꯑꯃꯗꯤ ꯃꯅꯤꯄꯨꯔꯗ ꯑꯥꯔꯇꯤꯀꯜ 371A ꯅꯠꯇ꯭ꯔꯒ ꯁꯤꯛꯁ ꯁꯦꯗꯨꯜ ꯑꯃꯗꯤ ꯃꯁꯤꯒ ꯃꯥꯟꯅꯕ ꯑꯦꯛꯁꯤꯡ ꯆꯠꯅꯍꯜꯂꯛꯄ ꯌꯥꯕꯒꯤ ꯑꯀꯤꯕ ꯂꯩꯔꯛꯄ ꯇꯥꯟꯖꯥ ꯑꯁꯤꯗ, ꯍꯥꯏꯗꯤ ꯇꯉꯥꯏ ꯐꯗꯅ ꯃꯤꯌꯥꯝꯒꯤ ꯑꯣꯏꯕ ꯈꯣꯜꯂꯥꯎ, ꯃꯤꯌꯥꯝꯒꯤ ꯑꯣꯏꯕ ꯋꯥꯔꯦꯞ ꯒꯣꯚꯔꯟꯃꯦꯟꯠ ꯑꯣꯐ ꯏꯟꯗꯤꯌꯥꯒꯤ ꯃꯅꯥꯀꯣꯡ ꯇꯥꯍꯟꯅꯕ ꯑꯃꯁꯨꯡ ꯃꯣꯏ ꯄꯥꯡꯍꯟꯅꯅꯕ ꯆꯠꯀꯗꯕ ꯈꯣꯡꯆꯠ ꯑꯁꯤꯗ ꯃꯨꯁꯂꯤꯝ ꯀꯥꯎꯟꯁꯤꯜ ꯃꯅꯤꯄꯨꯔ, ꯃꯅꯤꯄꯨꯔ ꯃꯨꯁꯂꯤꯝ welfare organisation, all Manipur Pangal farmer development organisation, Manipur ꯃꯨꯁꯂꯤꯝ ꯋꯦꯜꯐꯦꯌꯔ ꯑꯣꯔꯒꯅꯥꯏꯖꯦꯁꯟ ꯋꯨꯃꯦꯟꯁ ꯋꯤꯡ ꯍꯥꯏꯔꯤꯕ ꯂꯨꯞꯁꯤꯡ ꯑꯁꯤꯒꯤ ꯂꯨꯆꯤꯡ ꯃꯈꯥꯗ ꯃꯅꯤꯄꯨꯔꯗ ꯈꯨꯟꯗꯥ ꯂꯩꯇꯥꯔꯤꯕ ꯏꯁꯂꯥꯝ ꯙꯔꯃ ꯆꯠꯄ ꯃꯩꯇꯩ ꯄꯥꯉꯜꯁꯤꯡꯅ ꯑꯗꯨꯉꯩ ꯏꯄꯥ ꯏꯄꯨꯁꯤꯡꯅ ꯃꯅꯤꯄꯨꯔ ꯏꯃꯥꯒꯤꯗꯃꯛ ꯃꯅꯤꯄꯨꯔ ꯑꯁꯤꯗ ꯍꯥꯏꯗꯤ ꯌꯦꯛꯅꯕꯅ ꯈꯨꯗꯨꯝ ꯆꯟꯅꯕ ꯍꯣꯠꯅꯕ ꯂꯥꯟꯗꯥꯔꯛꯄ ꯃꯇꯝꯗ ꯍꯥꯏꯗꯤ ꯏꯒꯤ ꯏꯈꯦꯡ ꯀꯠꯂꯀꯥꯟꯗ ꯍꯥꯏꯕꯗꯤ ꯃꯗꯨꯕꯨ ꯗꯤꯐꯦꯟꯁ ꯇꯧꯅꯕ ꯍꯣꯠꯅꯔꯛꯈꯤꯕ ꯑꯃꯁꯨꯡ ꯈꯣꯡꯐꯝ ꯆꯦꯠꯅ ꯃꯅꯤꯄꯨꯔꯒꯤ ꯑꯄꯨꯟꯕꯒꯤ ꯁꯛꯇꯝꯒꯤꯗꯃꯛꯇ ꯂꯦꯞꯈꯤꯕ ꯃꯗꯨꯒꯨꯝꯕꯒꯤ ꯊꯧꯗꯥꯡ ꯑꯗꯣ ꯉꯁꯤꯁꯨ ꯃꯆꯥ ꯑꯩꯈꯣꯏꯅ ꯌꯥꯕ ꯑꯣꯏꯅ ꯍꯥꯏꯔꯤꯕ ꯈꯣꯡꯆꯠ ꯑꯁꯤꯗ ꯇꯉꯥꯏ ꯐꯗꯅ ꯑꯆꯤꯟꯕ ꯀꯌꯥ ꯑꯃ ꯂꯩ ꯇꯥꯔꯒꯁꯨ ꯉꯁꯤ ꯑꯩꯈꯣꯏꯒꯤ ꯃꯩꯇꯩ ꯄꯥꯉꯜ ꯏꯄꯥ ꯏꯆꯥ, ꯏꯆꯤꯜ ꯏꯅꯥꯎ, ꯃꯍꯩꯔꯣꯏꯁꯤꯡ, ꯀ꯭ꯂꯕ ꯁꯪꯁꯊꯥꯟꯁꯤꯡꯒꯤ ꯃꯤꯑꯣꯏꯁꯤꯡꯅ ꯍꯥꯏꯔꯤꯕ ꯂꯨꯞꯁꯤꯡ ꯑꯃꯗꯤ ꯃꯔꯨꯑꯣꯏꯅ MMWꯒꯤ ꯂꯨꯆꯤꯡ ꯃꯈꯥꯗ ꯍꯌꯦꯡꯒꯤ ꯃꯥꯁ ꯄ꯭ꯔꯣꯇꯦꯁ ꯔꯦꯂꯤ ꯑꯁꯦ ꯃꯁꯤ ꯇꯉꯥꯏ ꯐꯗꯅ ꯁꯔꯨꯛ ꯌꯥꯃꯤꯟꯅꯁꯤ꯫ ꯃꯁꯤ ꯑꯩꯈꯣꯏꯒꯤ ꯏꯊꯧꯅꯤ꯫ ꯏꯃꯥ ꯂꯩꯕꯥꯛ ꯏꯔꯝꯗꯝꯒꯤꯗꯃꯛꯇ ꯑꯩꯈꯣꯏꯅ ꯇꯉꯥꯏ ꯐꯗꯅ ꯆꯪꯁꯤꯟꯗꯕ ꯌꯥꯗ꯭ꯔꯕ ꯑꯃꯁꯨꯡ ꯆꯠꯇꯕ ꯌꯥꯗ꯭ꯔꯕ, ꯇꯧꯗꯕ ꯌꯥꯗꯕ ꯏꯊꯧꯅꯤ ꯈꯟꯕꯤꯔꯀꯥꯟꯗ ꯑꯆꯤꯟꯕ ꯀꯌꯥ ꯑꯃ ꯂꯩꯔꯒꯁꯨ ꯀꯥꯏꯊꯣꯛꯄꯤꯔꯀꯥꯟꯗ ꯍꯥꯏꯔꯤꯕ ꯃꯥꯁ ꯄ꯭ꯔꯣꯇꯦꯁ ꯔꯦꯂꯤ ꯑꯁꯦ ꯃꯄꯨꯡ ꯐꯥꯍꯟꯃꯤꯟꯅꯁꯤ ꯍꯥꯏꯕꯁꯦ ꯑꯩ ꯉꯁꯤꯒꯤ ꯄ꯭ꯔꯦꯁ ꯃꯤꯠ ꯑꯁꯤꯗ ꯐꯝꯃꯤꯟꯅꯔꯤꯕ ꯂꯨꯞꯁꯤꯡ ꯑꯁꯤꯒꯤ ꯃꯥꯏꯀꯩꯗꯒꯤ ꯁꯂꯥꯝ ꯐꯖꯅ ꯑꯗꯨꯝ ꯇꯧꯖꯩ꯫